ꯑꯍꯥꯟꯕꯃꯛꯇꯗ ꯄꯨꯄꯨꯐꯣꯛ ꯇꯤꯕꯤꯕꯨ ꯃꯤꯠꯌꯦꯡ ꯇꯥꯕꯤꯔꯤꯕ ꯄꯨꯝꯅꯃꯛꯄꯨ ꯁꯣꯅꯝ ꯆꯅꯨꯅ ꯇꯔꯥꯝ ꯅꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯄꯣꯟꯕ ꯀꯥꯁꯀꯔ꯫ ꯑꯗꯨꯗꯤ ꯃꯌꯥꯝ ꯄꯨꯟꯅ ꯋꯥꯔꯤ ꯑꯁꯤ ꯑꯃꯨꯛ ꯃꯤꯠꯌꯦꯡ ꯇꯥꯃꯤꯟꯅꯔꯁꯤ꯫ ꯅꯣꯡꯃ ꯅꯨꯃꯤꯗꯥꯡ ꯑꯃꯗ ꯑꯕꯗꯨꯜꯂꯥ ꯀꯧꯕ ꯐꯤꯒꯤ ꯗꯨꯀꯥꯟ ꯇꯧꯕ ꯅꯨꯄꯥ ꯑꯃꯅ ꯃꯅꯝ ꯄꯣꯟꯕ ꯀꯥꯁꯀꯔ ꯀꯧꯕ ꯅꯨꯄꯥ ꯑꯃꯒ ꯆꯥꯛ ꯆꯥꯃꯤꯟꯅꯒꯦ ꯍꯥꯏꯅ ꯄꯨꯗꯨꯅ ꯂꯥꯛꯏ꯫ ꯑꯕꯗꯨꯜꯂꯥꯒꯤ ꯅꯨꯄꯤꯅ ꯊꯣꯡ ꯊꯥꯛꯂꯤꯕ ꯃꯊꯦꯜ ꯑꯗꯨ ꯀꯥꯁꯀꯔ ꯑꯃꯗꯤ ꯑꯕꯗꯨꯜꯂꯥ ꯍꯔꯥꯎ ꯍꯔꯥꯎ ꯆꯥꯃꯤꯟꯅꯩ꯫ ꯃꯈꯣꯏ ꯑꯅꯤꯅ ꯑꯁꯨꯝ ꯆꯥꯔꯛꯄꯗ ꯉꯥꯒꯤ ꯃꯔꯨ ꯑꯃ ꯀꯥꯁꯀꯔꯒꯤ ꯈꯅꯥꯎꯗ ꯄꯟꯈꯤꯔꯝꯃꯤ꯫ ꯉꯥ ꯃꯔꯨ ꯄꯟꯕ ꯑꯗꯨꯅ ꯀꯥꯁꯀꯔ ꯁꯣꯔ ꯐꯨꯟꯈꯤꯗꯨꯅ ꯂꯩꯃꯥꯏꯗ ꯄꯗ꯭ꯔꯥꯛ ꯇꯥꯔꯦ꯫ ꯃꯇꯧ ꯑꯁꯤ ꯎꯕꯗ ꯑꯕꯗꯨꯜꯂꯥ ꯑꯃꯗꯤ ꯃꯥꯒꯤ ꯅꯨꯄꯤꯁꯨ ꯌꯥꯝꯅ ꯄꯥꯈꯠꯂꯦ꯫ ꯑꯕꯗꯨꯜꯂꯥꯅ ꯈꯜꯂꯤꯕꯅ ꯀꯥꯁꯀꯔ ꯑꯁꯤ ꯁꯤꯔꯦ ꯑꯁꯤꯅꯤ꯫ ꯑꯗꯨꯒ ꯃꯥꯒꯤ ꯅꯨꯄꯤ ꯑꯁꯤꯅ ꯀꯥꯁꯀꯔ ꯑꯁꯤꯕꯨ ꯑꯅꯥ ꯂꯥꯏꯌꯦꯡꯒꯤ ꯊꯕꯛ ꯇꯧꯕ ꯅꯨꯄꯥ ꯑꯃꯒꯤꯗ ꯄꯨꯗꯨꯅ ꯆꯠꯂꯁꯤ ꯍꯥꯏꯗꯨꯅ ꯃꯥꯒꯤ ꯅꯨꯄꯥ ꯑꯕꯗꯨꯜꯂꯥꯗ ꯍꯥꯏꯔꯕꯣꯏꯔꯦ꯫ ꯃꯁꯤꯗꯒꯤ ꯑꯕꯗꯨꯜꯂꯥꯅ ꯀꯥꯁꯀꯔꯕꯨ ꯑꯅꯥ ꯂꯥꯏꯌꯦꯡꯒꯤ ꯊꯕꯛ ꯇꯧꯕ ꯅꯨꯄꯥ ꯑꯗꯨꯒꯤ ꯃꯅꯥꯛꯇ ꯄꯨꯔꯛꯂꯝꯃꯤ꯫ ꯂꯝꯕꯤꯗ ꯆꯠꯅ ꯑꯕꯗꯨꯜꯂꯥꯒꯤ ꯃꯀꯣꯛꯇ ꯋꯥꯈꯜ ꯑꯃ ꯂꯥꯛꯂꯦ꯫ ꯀꯥꯁꯀꯔ ꯑꯁꯤ ꯁꯤꯔꯕꯅꯤꯅ ꯁꯨꯜꯇꯥꯟꯒꯤ ꯃꯤꯑꯣꯏꯁꯤꯡꯅ ꯑꯩꯕꯨ ꯐꯥꯗꯨꯅ ꯍꯥꯠꯂꯅꯤ꯫ ꯑꯗꯨꯅ ꯑꯅꯥ ꯂꯥꯏꯌꯦꯡꯒꯤ ꯊꯕꯛ ꯇꯧꯔꯤꯕ ꯅꯨꯄꯥ ꯑꯁꯤꯒꯤ ꯃꯌꯨꯝꯗ ꯊꯝꯖꯤꯜꯂꯝꯃꯒꯦ ꯈꯜꯂꯗꯨꯅ ꯂꯥꯛꯏ꯫ ꯃꯥꯅ ꯌꯧꯔꯕꯗ ꯀꯥꯁꯀꯔꯕꯨ ꯊꯣꯡꯖꯤꯜꯗ ꯊꯝꯂꯝꯂꯒ ꯅꯨꯄꯥ ꯑꯗꯨꯕꯨ ꯀꯧꯊꯣꯛꯂꯦ꯫ ꯏꯃꯨꯡꯗꯒꯤ ꯅꯨꯄꯥ ꯑꯗꯨꯁꯨ ꯑꯃꯝꯕ ꯃꯔꯛꯇꯨꯗꯒꯤ ꯍꯥꯊꯨ ꯆꯦꯟꯊꯣꯔꯛꯏ꯫ ꯃꯥꯅ ꯊꯣꯡꯖꯤꯜ ꯍꯦꯛ ꯀꯥꯜꯂꯛꯄꯗ ꯀꯥꯁꯀꯔꯗ ꯈꯨꯗꯤ ꯊꯤꯔꯝꯃꯤ꯫ ꯅꯨꯄꯥ ꯑꯗꯨꯅ ꯃꯄꯥꯜꯗ ꯊꯣꯔꯛꯄꯗꯗꯤ ꯑꯕꯗꯨꯜꯂꯥꯗꯤ ꯂꯩꯔꯝꯗ꯭ꯔꯦ꯫ ꯀꯥꯁꯀꯔꯗꯤ ꯂꯩꯃꯥꯏꯗ ꯑꯗꯨꯝ ꯍꯤꯞꯇꯨꯅ ꯂꯩꯔꯝꯂꯦ꯫ ꯃꯇꯧ ꯑꯗꯨꯗ ꯑꯅꯥ ꯂꯥꯏꯌꯦꯡ ꯇꯧꯔꯤꯕ ꯅꯨꯄꯥ ꯑꯗꯨꯗꯤ ꯃꯥꯅ ꯈꯨꯗꯤ ꯊꯤꯕ ꯑꯗꯨꯗ ꯃꯥꯅ ꯍꯥꯠꯄꯅꯤ, ꯅꯨꯄꯥ ꯑꯁꯤ ꯁꯤꯔꯦ ꯍꯥꯏꯅ ꯈꯟꯈ꯭ꯔꯦ꯫ ꯃꯥꯅ ꯅꯨꯄꯥ ꯑꯁꯤ ꯍꯥꯠꯂꯕꯗꯤ ꯃꯈꯣꯏꯒꯤ ꯂꯝꯗꯨꯒꯤ ꯁꯨꯜꯇꯥꯟꯅ ꯃꯥꯕꯨ ꯃꯉꯛꯁꯝꯗ ꯊꯧꯔꯤ ꯊꯨꯗꯨꯅ ꯍꯥꯠꯂꯒꯅꯤ ꯍꯥꯏꯗꯨꯅ ꯅꯨꯡꯉꯥꯏꯇꯅ ꯏꯃꯨꯡꯗ ꯂꯩꯔꯤꯕ ꯃꯥꯒꯤ ꯅꯨꯄꯤꯕꯨ ꯀꯧꯊꯣꯛꯇꯨꯅ ꯍꯥꯏꯔꯔꯦ꯫ ꯃꯥꯅ ꯍꯧꯖꯤꯛ ꯊꯦꯡꯅꯈꯤꯕ ꯊꯧꯗꯣꯛꯁꯤꯡꯗꯨ ꯃꯥꯒꯤ ꯅꯨꯄꯤꯗ ꯇꯝꯂꯔꯦ꯫ ꯃꯁꯤꯗꯒꯤ ꯑꯅꯥ ꯂꯥꯏꯌꯦꯡꯒꯤ ꯊꯕꯛ ꯇꯧꯔꯤꯕ ꯅꯨꯄꯥ ꯑꯗꯨ ꯃꯤ ꯍꯥꯠꯄꯒꯤ ꯃꯔꯥꯜ ꯐꯪꯗꯅꯕ ꯍꯥꯏꯗꯨꯅ ꯀꯥꯁꯀꯔ ꯑꯁꯤꯕꯨ ꯍꯨꯔꯥꯟꯕ ꯑꯃꯅꯤ ꯍꯥꯏꯅ ꯈꯜꯂꯗꯨꯅ ꯗꯨꯀꯥꯟ ꯑꯃꯒꯤ ꯃꯅꯥꯛꯇ ꯊꯝꯖꯤꯜꯂꯝꯂꯒ ꯆꯠꯈ꯭ꯔꯦ꯫ ꯉꯥꯏꯍꯥꯛꯀꯤ ꯃꯇꯨꯡ ꯗꯨꯀꯥꯟ ꯑꯗꯨ ꯐꯥꯎꯗꯨꯅ ꯂꯥꯛꯄ ꯅꯨꯄꯥ ꯑꯃꯅ ꯗꯨꯀꯥꯟ ꯃꯆꯤ ꯑꯗꯨꯗ ꯂꯦꯞꯂꯨꯕꯗ ꯀꯥꯁꯀꯔꯒꯤ ꯒ꯭ꯌꯥꯟ ꯇꯥꯗ꯭ꯔꯕ ꯃꯁꯥ ꯑꯗꯨꯅ ꯅꯨꯄꯥ ꯑꯗꯨꯗ ꯉꯥꯁꯤꯜꯂꯛꯏ꯫ ꯃꯁꯤꯗꯒꯤ ꯗꯨꯀꯥꯟ ꯑꯗꯨ ꯐꯥꯎꯗꯨꯅ ꯂꯥꯛꯄ ꯅꯨꯄꯥ ꯑꯗꯨꯅ ꯍꯨꯔꯥꯟꯕꯅ ꯃꯥꯕꯨ ꯍꯥꯠꯀꯗꯧꯔꯦ ꯍꯥꯏꯅ ꯈꯜꯂꯗꯨꯅ ꯒ꯭ꯌꯥꯟ ꯇꯥꯗ꯭ꯔꯕ ꯀꯥꯁꯀꯔꯗ ꯈꯣꯡꯄꯥꯛꯅ ꯀꯥꯎꯊꯈꯤ꯫ ꯇꯟꯖꯥ ꯑꯁꯤꯗ ꯀꯥꯖꯤꯒꯤ ꯐꯝꯅꯥꯏꯕ ꯑꯅꯤ ꯂꯥꯛꯂꯒ ꯅꯨꯄꯥ ꯑꯗꯨꯗ ꯀꯩꯗꯧꯕ ꯌꯥꯎꯔꯒꯦ ꯍꯥꯏꯅ ꯍꯪꯂꯛꯏ꯫ ꯃꯁꯤꯗꯒꯤ ꯀꯥꯁꯀꯔꯗ ꯀꯥꯎꯔꯨꯕ ꯅꯨꯄꯥ ꯑꯗꯨꯅ ꯊꯣꯛꯈ꯭ꯔꯤꯕ ꯊꯧꯗꯣꯛ ꯑꯗꯨ ꯇꯝꯂꯦ꯫ ꯑꯗꯨꯕꯨ ꯀꯥꯁꯀꯔꯗꯤ ꯒ꯭ꯌꯥꯟ ꯇꯥꯗꯅ ꯑꯗꯨꯃꯛ ꯂꯩꯔꯤ꯫ ꯐꯝꯅꯥꯏꯕ ꯑꯅꯤ ꯑꯗꯨꯅ ꯀꯥꯁꯀꯔꯒꯤ ꯍꯛꯆꯥꯡꯗꯨ ꯌꯦꯡꯕꯗ ꯁꯤꯔꯦ ꯍꯥꯏꯗꯨꯅ ꯃꯥꯕꯨ ꯀꯥꯎꯔꯨꯕ ꯅꯨꯄꯥ ꯑꯗꯨ ꯀꯥꯖꯤꯒꯤ ꯃꯅꯥꯛꯇ ꯂꯥꯛꯂꯦ꯫ ꯑꯁꯨꯝꯅ ꯀꯥꯁꯀꯔꯒꯤ ꯃꯔꯝꯗ ꯑꯁꯨꯝ ꯊꯤꯒꯠꯂꯨꯔꯕ ꯃꯇꯨꯡꯗ ꯀꯥꯁꯀꯔ ꯑꯁꯤ ꯀꯅꯥꯅꯣ ꯍꯥꯏꯕ ꯈꯪꯂꯦ꯫ ꯂꯩꯕꯥꯛ ꯑꯗꯨꯒꯤ ꯑꯆꯥꯟꯕ ꯃꯅꯥꯏꯅꯤ ꯍꯥꯏꯕ ꯈꯪꯈꯤ꯫ ꯃꯁꯤꯗꯒꯤ ꯀꯥꯖꯤꯅ ꯁꯨꯜꯇꯥꯟꯒꯤ ꯑꯆꯥꯟꯕ ꯄꯣꯟꯕ ꯀꯥꯁꯀꯔ ꯑꯁꯤꯕꯨ ꯍꯥꯠꯂꯤꯕ ꯅꯨꯄꯥ ꯑꯁꯤ ꯊꯧꯔꯤ ꯌꯥꯜꯂꯒ ꯍꯥꯠꯅꯕ ꯌꯥꯊꯪ ꯄꯤꯔꯛꯂꯝꯃꯤ꯫ ꯑꯗꯨꯕꯨ ꯅꯨꯄꯥ ꯑꯗꯨꯅ ꯃꯥꯕꯨ ꯑꯃꯨꯛꯇ ꯉꯥꯛꯄꯤꯅꯕ ꯀꯥꯖꯤꯗ ꯍꯥꯏꯖꯩ, ꯑꯗꯨꯕꯨ ꯌꯥꯗ꯭ꯔꯦ꯫ ꯃꯁꯤꯒꯤ ꯄꯥꯎ ꯑꯁꯤ ꯇꯥꯕꯗ ꯗꯨꯀꯥꯟ ꯑꯁꯤꯗ ꯀꯥꯁꯀꯔꯕꯨ ꯊꯅꯝꯂꯤꯕ ꯑꯅꯥ ꯂꯥꯏꯌꯦꯡꯒꯤ ꯊꯕꯛ ꯇꯧꯕ ꯅꯨꯄꯥ ꯑꯗꯨꯁꯨ ꯇꯥꯔꯝꯃꯤ꯫ ꯃꯗꯨꯗꯒꯤ ꯅꯨꯄꯥ ꯑꯗꯨ ꯊꯧꯔꯤ ꯌꯥꯟꯗꯨꯅ ꯍꯥꯠꯀꯅꯤ ꯍꯥꯏꯅ ꯇꯧꯔꯤꯕ ꯃꯐꯝ ꯑꯗꯨꯗ ꯇꯍꯥ ꯆꯦꯜꯂꯛꯂꯒ
Namponba Kaskarbu mana hatpani ma oina thauri yanduna hatpiyo haiduna hairare. Madudagi Kajina ana layingi thabak tawriba nupa adu thauri yanduna hatnaba thaurang tawre. Tanja asida amuk dukan phamba Abdullado amuk chelaktuna mana hatpani mabani chak saminaringai Namponba Kaskar asibu sikhibani haina Kajida hairare. Kaji su tawriba mawong asida chamamnaba haibadu oire. Masidagi Namponba Kaskargi mapu oiriba Sultan su pau piduna Kajigi darbarda kaure. Namponba Kaskargi mihat asi masana tawjabani haiba makhoi ahumdusu Sultan na wahang pauhang tawri. Madudagi Namponba Kaskargi mawong asi thangai sengna siba nate Abdullanga chakiba nga maru aduna Kaskargi khanawda panduna sorhonba ngamdabani haiba Sultana khangle. Madudagi Sultana Kaskargi masam kakpa nupa adu kauduna yenghallare. Samkakpa nupa aduna magi samkakpagi kati amadi atay khulai singna Kaskargi khanawda palliba nga maru adubu lauthoknaba laknaduna yamna wana paphoi ama sijeneraga nga maru adu lauthokle. Adumna sor funduna leiramba Namponba Kaskardu nga marudu lauthoubada sor khanghon holakle. Masidagi Kajina ngasai masagi maral leire haina masa masabu maral sikhiba nupa ahum adusu thadokpire. Aduga asumna haiki. Aranba ama kupsinduna thamlaga chiraklaba matamda haidokpa aduga mi amada maral thangjinbagi thabak asi tawgano haina makhoida pauta kaya ama bibiki. Matang asida ngasigi wari asi losinjare. Wari asiba haubadagi loiba phauba tabirakliba pumnamakpu hainingai leitana thagatjare. Usisinse machida hatlagane peladamiya simaipe mayumda leifam jafam khangdreba maya adudane usi hidakto hapchilagane koi hathoga I sathi oigadamne nungaigadamne ba moisida halalore uti sida halalore usida kari usida humda tara anida manga ahumda tara ai bunga usi hidakto ai amta lauge usi da pijana ba yani khura kaya laubi dorima yamde piket ama khatani ahum lawiro karino tara ge ahum tawjarage yade ai gidi piket ama khattu piu kari amana yadawriba kari yumda puda wardi khaumda hapake na ten hai sida pije dawrini na kari nun harisuba sida bukara ai usi no me khura sida pije dormi sida pije dormi luka sida bukara ai usi no me aina usi hidak pije dawriba usi do aina pharaga purami sida pije dawrini tu kari